Happy New Year Sako Mayam. Happy New Year Sako Mayam. Masih Corona na maram walaga siya kumaje ma kano Sako wasaka do ano tisatre na masih video sidi saring pungani si kumana adugi hayo adugi ano video masama agala kanina mana bro masani ini na sih ya Mungkin kayak mengun satu kosidi, terlalu hari kubise le kizare, juga ayam jelak terlalu, ini hidup kere, ajubu, aku bosan tu ayam sering dikonga, ayam sering aja, ayam kongeri, ayam sering kongeri, ayam apa terjadi, sebenarnya kami ini, sebenarnya dikonga ni. Sí, hablamos.
ꯑꯩꯅ ꯆꯤꯅꯤꯅꯦ ꯃꯣꯔꯣꯛꯅꯦ ꯃꯔꯨ ꯃꯔꯥꯡꯅꯦ ꯃꯆꯨꯅꯦ ꯊꯤꯠꯂꯒ ꯑꯩ ꯍꯩꯖꯔꯦ ꯑꯩ ꯍꯧꯖꯤꯛ ꯍꯋꯥꯏ ꯊꯔꯥꯛ ꯈꯔ ꯍꯥꯞꯆꯔꯦ ꯁꯤ ꯃꯇꯥꯡꯁꯤꯗ ꯑꯩꯗꯤ ꯑꯂꯨ ꯑꯃꯅꯤꯇꯪ ꯆꯥꯏꯁꯟꯖꯔꯦ ꯑꯩꯈꯣꯏꯒꯤ ꯑꯂꯨꯁꯤꯅ ꯍꯣꯔꯦꯟ ꯃꯥꯒꯤ ꯃꯍꯥꯎ ꯑꯃ ꯊꯣꯛꯏ ꯁꯔꯦꯡ ꯉꯥꯛꯇ ꯊꯣꯡꯕꯕꯨꯗꯤ ꯑꯗꯨꯅ ꯃꯔꯝ ꯑꯣꯏꯔꯒ ꯑꯩꯁꯤ ꯍꯋꯥꯏ ꯊꯔꯥꯛꯁꯤꯒ ꯑꯂꯨꯁꯤꯒ ꯍꯥꯞꯆꯔꯦ ꯁꯤꯒꯤ ꯁꯔꯦꯡ ꯊꯣꯡꯕꯁꯤꯗꯤ ꯑꯩ ꯍꯧꯖꯤꯛ ꯃꯍꯤ ꯍꯥꯞꯆꯔꯦ ꯃꯁꯤ ꯁꯤꯡꯒꯤ ꯃꯍꯤꯅꯤ ꯃꯔꯝꯗꯤ ꯉꯁꯥꯏꯒꯤ ꯃꯆꯨ ꯐꯖꯅꯕ ꯑꯩꯈꯣꯏꯒꯤ ꯉꯥ ꯊꯣꯡꯕ ꯃꯇꯝꯗ ꯃꯆꯨ ꯈꯤꯇꯪ ꯐꯖꯅꯕ ꯍꯣꯔꯦꯟ ꯃꯆꯨ ꯐꯖꯔꯛꯅꯕꯅꯤ ꯑꯩꯅ ꯍꯥꯞꯆꯔꯤꯕꯁꯤ ꯑꯗꯨꯅ ꯃꯔꯝ ꯑꯣꯏꯔꯒ ꯈꯤꯇꯪ ꯃꯁꯤꯅ ꯇꯥꯁꯟꯕ ꯑꯃꯁꯨ ꯆꯪꯕ ꯑꯩ ꯏꯁꯤꯡ ꯈꯤꯇꯪꯒ ꯍꯥꯞꯆꯔꯒꯦ ꯃꯍꯤꯁꯤ ꯌꯥꯅꯤ ꯌꯥꯅꯤ ꯌꯥꯏꯀꯣ ꯌꯥꯔꯦ ꯑꯩ ꯊꯨꯝ ꯍꯥꯞꯆꯔꯦ ꯍꯧꯖꯤꯛ ꯊꯨꯝ ꯈꯔ ꯍꯥꯞꯆꯔꯦ ꯁꯤꯡ ꯍꯥꯞꯆꯔꯦ ꯁꯤꯅ ꯍꯔꯤꯕꯣꯞ ꯁꯧꯔꯒ ꯁꯨꯝ ꯊꯝꯕꯁꯤꯁꯨ ꯀꯥꯁꯜꯂꯤ ꯃꯥꯅꯤ ꯃꯥꯅꯤ ꯑꯗꯨꯅ ꯑꯩ ꯑꯃꯨꯛꯇꯪ ꯈꯤꯇꯪ ꯑꯣꯠꯀꯦ ꯌꯥꯝꯅ ꯑꯣꯜꯂꯒꯁꯨ ꯇꯣꯏꯗꯣꯏꯕ ꯑꯗꯨ ꯁꯔꯦꯡꯁꯤꯗꯤ ꯈꯔ ꯑꯇꯣꯏꯕ ꯌꯥꯎꯔꯒꯗꯤ ꯃꯑꯣꯡ ꯇꯥꯏ ꯃꯇꯨꯝ ꯃꯇꯨꯝ ꯌꯥꯎꯕꯗꯤ ꯐꯖꯗꯦ ꯍꯣꯔꯦꯟ ꯃꯍꯥꯎ ꯊꯣꯛꯇꯦ ꯑꯗꯨ ꯃꯔꯝ ꯑꯣꯏꯗꯅ ꯑꯩ ꯉꯁꯤ ꯁꯣꯛ ꯇꯧꯖꯔꯦ ꯁꯤ ꯃꯆꯜ ꯃꯌꯥꯝ ꯑꯩꯈꯣꯏ ꯉꯁꯥꯏ ꯑꯩꯅ ꯉꯧꯈꯤꯕ ꯑꯍꯥꯟꯕꯗ ꯉꯧꯈꯤꯕ ꯍꯤꯡ ꯃꯤꯊꯤ ꯃꯔꯨ ꯃꯔꯥꯡ ꯑꯗꯨꯒꯤ ꯊꯥꯎꯗꯨꯗꯒꯤ ꯑꯩ ꯂꯧꯖꯍꯧꯕꯅꯤ ꯑꯗꯨꯒ ꯁꯤ ꯍꯥꯞꯆꯤꯟꯖꯕ ꯑꯩꯈꯣꯏ ꯁꯣꯛ ꯇꯧꯕꯒꯤ ꯃꯑꯣꯡꯗ ꯑꯗꯨꯅ ꯁꯨꯃꯥꯏꯅ ꯍꯥꯞꯆꯔꯦ ꯁꯤꯗꯤ ꯕꯦꯔꯥ ꯀꯥꯏꯍꯦ ꯁꯔꯦꯡꯁꯦ ꯁꯤ ꯃꯇꯥꯡꯁꯤꯗ ꯑꯩ ꯐꯗꯤꯒꯣꯝꯁꯦ ꯊꯥꯛꯑꯒ ꯂꯣꯏꯁꯤꯟꯖꯔꯒꯦ ꯑꯗꯣ ꯍꯟꯗꯛ ꯍꯥꯏꯔꯛꯑꯣ ꯅꯤꯉꯣꯜ ꯆꯥꯛꯀꯧꯕꯩ ꯀꯩ ꯍꯥꯏꯅꯤꯡꯕ ꯅꯪ ꯀꯣꯚꯤꯗꯀꯤ ꯃꯇꯥꯡ ꯆꯠꯍꯧꯗꯕ ꯃꯇꯥꯡ ꯑꯩ ꯀꯩꯁꯨ ꯊꯣꯏꯗꯣꯛꯄ ꯍꯥꯏꯅꯤꯡꯉꯥꯏ ꯂꯩꯇꯦ ꯅꯨꯡꯉꯥꯏꯇꯕ ꯂꯩꯕ꯭ꯔꯥ ꯀꯔꯤ ꯍꯥꯏꯅꯤꯡꯒꯦ 2020ꯒꯤ ꯆꯥꯛꯀꯧꯕꯁꯤꯗꯤ ꯀꯣꯚꯤꯗꯅ ꯃꯔꯝ ꯑꯣꯏꯔꯒ ꯑꯩꯍꯥꯛ ꯆꯥꯛꯀꯧꯕꯁꯦ ꯑꯩ ꯆꯠꯆꯔꯔꯣꯏ ꯏꯄꯥꯝ ꯂꯝꯗꯝꯗꯨꯗ ꯑꯩꯒꯤ ꯃꯤ ꯄꯨꯜꯂꯨꯔꯒ ꯑꯩꯒꯤ ꯅꯨꯡꯉꯥꯏꯇꯕ ꯑꯩꯈꯣꯏꯒꯤ ꯆꯤꯡꯅꯕ ꯍꯧꯖꯤꯛꯇꯤ ꯃꯐꯝ ꯈꯨꯗꯤꯡꯃꯛꯇ ꯆꯤꯡꯅꯕ ꯉꯥꯛꯇꯅꯤ ꯑꯃꯒ ꯑꯃꯒ ꯊꯦꯡꯅꯕ ꯌꯥꯗꯕ ꯃꯥꯅꯦ ꯃꯥꯅꯦ ꯑꯗꯨꯅ ꯃꯔꯝ ꯑꯣꯏꯔꯒ ꯑꯩ ꯉꯁꯤ ꯆꯥꯛꯀꯧꯕ ꯆꯠꯆꯗ꯭ꯔꯦ ꯑꯗꯨ ꯑꯣꯏꯔꯁꯨ ꯌꯨꯝꯗ ꯑꯩ ꯁꯔꯦꯡ ꯊꯣꯡꯖꯔꯤ ꯂꯣꯏꯖꯔꯦ ꯕꯥꯏ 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 ꯕꯥꯏ
ꯆꯥꯛ